ꯂꯈꯤꯄꯨꯔ ꯑꯣꯟꯂꯥꯏꯟꯅ ꯄꯨꯊꯣꯛꯆꯕ ꯖꯨꯂꯥꯏꯒꯤ ꯇꯥꯡ 20, ꯅꯤꯡꯊꯧꯀꯥꯕ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯑꯁꯥꯝꯒꯤ ꯃꯅꯤꯄꯨꯔꯤ ꯃꯦꯗꯤꯌꯝ ꯁ꯭ꯀꯨꯜꯁꯤꯡꯒꯤ ꯈꯨꯗꯣꯡꯆꯥꯗꯕꯁꯤꯡꯒꯤ ꯃꯇꯥꯡꯗ ꯃꯅꯤꯄꯨꯔꯤ ꯁꯥꯍꯤꯇ꯭ꯌ ꯄꯔꯤꯁꯗ ꯑꯁꯥꯝ ꯂꯈꯤꯄꯨꯔ ꯗꯤꯁꯇ꯭ꯔꯤꯛ ꯀꯃꯤꯇꯤꯅ ꯁꯤꯟꯗꯨꯅ ꯈꯟꯅ ꯅꯩꯅꯕꯒꯤ ꯊꯧꯔꯝ ꯑꯃ ꯄꯥꯡꯊꯣꯛꯈ꯭ꯔꯦ꯫ ꯈꯨꯃꯟ ꯅꯍꯥꯔꯣꯜ ꯇꯦꯡꯕꯥꯡ ꯂꯨꯞꯀꯤ ꯑꯍꯥꯟꯕ ꯃꯄꯣꯛ ꯀꯨꯝꯑꯣꯟ ꯄꯥꯡꯊꯣꯛꯈ꯭ꯔꯦ꯫ ꯃꯊꯪ ꯆꯍꯤ 3 ꯐꯥꯎꯕꯒꯤ ꯊꯧꯁꯤꯜ ꯂꯨꯞ ꯁꯦꯝꯈ꯭ꯔꯦ꯫ ꯁꯤꯡꯒꯤꯔꯕꯣꯟ ꯃꯨꯇꯨꯝ ꯂꯩꯀꯥꯏꯗ ꯅꯣꯔꯊ ꯏꯁ꯭ꯠ ꯀꯂꯥ ꯑꯦꯀꯥꯗꯃꯤ ꯅꯦꯀꯥꯒꯤ ꯑꯍꯥꯟꯕ ꯀ꯭ꯂꯥꯁ ꯍꯧꯗꯣꯛꯈ꯭ꯔꯦ꯫ ꯅꯤꯠ ꯄꯦꯄꯔ ꯂꯤꯛꯀꯤ ꯊꯧꯗꯣꯛꯄꯨ ꯌꯥꯅꯤꯡꯗꯕ ꯐꯣꯡꯗꯣꯛꯇꯨꯅ ꯑꯃꯁꯨꯡ ꯁꯣꯅꯝ ꯋꯥꯡꯆꯨꯛꯄꯨ ꯁꯧꯒꯠꯇꯨꯅ ꯑꯁꯥꯝ ꯌꯨꯅꯤꯚꯔꯁꯤꯇꯤꯗ ꯑꯥꯁꯨꯒꯤ ꯑꯀꯟꯕ ꯈꯣꯡꯖꯪ ꯆꯠꯊꯈ꯭ꯔꯦ꯫ ꯁꯛꯅꯥꯏꯔꯕ ꯐꯤꯂꯝ ꯃꯦꯀꯔ ꯑꯣꯀꯦꯟ ꯑꯃꯣꯛꯆꯝ ꯂꯩꯈꯤꯗꯕꯗ ꯐꯤꯂꯝ ꯐꯣꯔꯝ ꯃꯅꯤꯄꯨꯔꯅ ꯑꯋꯥꯕ ꯐꯣꯡꯗꯣꯛꯈ꯭ꯔꯦ꯫ WMC Manipur state ꯌꯨꯅꯤꯠꯀꯤ ꯑꯍꯨꯝꯂꯛ ꯁꯨꯕ ꯀꯦꯔꯤꯌꯔ ꯀꯥꯎꯟꯁꯦꯂꯤꯡ ꯄ꯭ꯔꯣꯒ꯭ꯔꯥꯝ ꯄꯥꯡꯊꯣꯛꯈ꯭ꯔꯦ꯫ ꯄꯥꯔꯂꯤꯌꯥꯃꯦꯟꯠꯀꯤ ꯅꯣꯡꯖꯨ ꯃꯤꯐꯝꯒꯤ ꯃꯥꯡꯑꯣꯏꯅꯅ ꯗꯣꯜ ꯄꯨꯝꯕꯒꯤ ꯑꯣꯏꯕ ꯃꯤꯐꯝ ꯄꯥꯡꯊꯣꯛꯈ꯭ꯔꯦ꯫ ꯑꯃꯁꯨꯡ ꯐꯤꯐꯥ ꯋꯥꯔꯜꯗ ꯀꯞꯀꯤ ꯐꯥꯏꯅꯦꯜꯗ ꯑꯦꯛꯁꯇ꯭ꯔꯥ ꯇꯥꯏꯝꯗ ꯐꯦꯔꯥꯟ ꯇꯣꯔꯦꯁꯀꯤ ꯒꯣꯜ ꯑꯃꯒ ꯂꯣꯏꯅꯅ ꯁ꯭ꯄꯦꯟꯅ ꯑꯥꯔꯖꯦꯟꯇꯤꯅꯥꯕꯨ ꯃꯥꯏꯊꯤꯍꯟꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯃꯅꯤꯄꯨꯔꯤ ꯁꯥꯍꯤꯇ꯭ꯌ ꯄꯔꯤꯁꯗ ꯑꯁꯥꯝ ꯂꯈꯤꯄꯨꯔ ꯗꯤꯁꯇ꯭ꯔꯤꯛ ꯀꯃꯤꯇꯤꯅ ꯁꯤꯟꯗꯨꯅ ꯑꯁꯥꯝꯗ ꯃꯅꯤꯄꯨꯔꯤ ꯃꯦꯗꯤꯌꯝ ꯁ꯭ꯀꯨꯜꯁꯤꯡꯒꯤ ꯑꯋꯥꯠꯄ ꯑꯃꯁꯨꯡ ꯈꯨꯗꯣꯡꯆꯥꯗꯕꯁꯤꯡꯒꯤ ꯃꯇꯥꯡꯗ ꯅꯣꯡꯃꯒꯤ ꯑꯣꯏꯕ ꯈꯟꯅ ꯅꯩꯅꯕꯒꯤ ꯊꯧꯔꯝ ꯑꯃ ꯉꯔꯥꯡ ꯖꯨꯂꯥꯏꯒꯤ ꯇꯥꯡ 19 ꯕꯤꯅꯥꯀꯥꯟꯗꯤ ꯄꯥꯔꯠ 1ꯗ ꯂꯩꯕ ꯁꯥꯎꯊ ꯕꯣꯔꯥꯛ ꯍꯣꯜꯗ ꯄꯥꯡꯊꯣꯛꯈ꯭ꯔꯦ꯫ ꯄꯔꯤꯁꯗꯀꯤ ꯂꯈꯤꯄꯨꯔ ꯗꯤꯁꯇ꯭ꯔꯤꯛ ꯀꯃꯤꯇꯤꯒꯤ ꯄ꯭ꯔꯦꯁꯤꯗꯦꯟꯠ ꯂꯩꯁꯨꯡꯕꯝ ꯔꯣꯕꯤꯟꯗ꯭ꯔꯅ ꯃꯌꯥꯏ ꯇꯪꯕ ꯂꯧꯗꯨꯅ ꯄꯥꯡꯊꯣꯛꯈꯤꯕ ꯃꯤꯐꯝ ꯑꯗꯨꯗ ꯗꯤꯁꯇ꯭ꯔꯤꯛ ꯀꯃꯤꯇꯤ ꯑꯁꯤꯒꯤ ꯚꯥꯏꯁ ꯄ꯭ꯔꯦꯁꯤꯗꯦꯟꯠ ꯀꯣꯟꯊꯧꯖꯝ ꯃꯥꯡꯒꯣꯜꯖꯥꯎ ꯑꯃꯗꯤ ꯅꯍꯥ ꯃꯔꯨꯞ ꯀꯁꯥꯔꯒꯤ ꯄ꯭ꯔꯦꯁꯤꯗꯦꯟꯠ ꯑꯣꯏꯅꯥꯝ ꯕꯤꯔꯃꯅꯤꯅ ꯗꯥꯏꯁꯇ ꯂꯦꯡꯁꯤꯟꯈꯤ꯫ ꯄꯔꯤꯁꯗꯀꯤ CEC member ꯁꯥꯄꯝ ꯔꯣꯕꯤꯟꯗ꯭ꯔꯅ ꯂꯦꯡꯕꯤꯔꯛꯈꯤꯕ ꯑꯣꯖꯥꯁꯤꯡꯕꯨ ꯇꯔꯥꯝꯅ ꯑꯣꯛꯂꯕ ꯃꯇꯨꯡ, ꯃꯅꯤꯄꯨꯔꯤ ꯁꯥꯍꯤꯇ꯭ꯌ ꯄꯔꯤꯁꯗ ꯑꯁꯥꯝꯒꯤ ꯁꯦꯀ꯭ꯔꯦꯇꯔꯤ ꯗꯥꯛꯇꯔ ꯄꯣꯠꯁꯪꯕꯝ ꯔꯥꯁꯕꯤꯍꯥꯔꯤꯅ ꯈꯟꯅ ꯅꯩꯅꯔꯤꯕ ꯍꯤꯔꯝ ꯑꯁꯤꯒꯤ ꯃꯇꯥꯡꯗ ꯋꯥꯍꯧꯗꯣꯛ ꯊꯝꯕꯤꯈꯤ꯫ ꯈꯟꯅ ꯅꯩꯅꯕꯒꯤ ꯊꯧꯔꯝ ꯑꯁꯤꯗ ꯄꯔꯤꯁꯗ ꯂꯈꯤꯄꯨꯔ ꯗꯤꯁꯇ꯭ꯔꯤꯛ ꯀꯃꯤꯇꯤꯒꯤ ꯃꯈꯥꯗ ꯂꯩꯕ ꯁ꯭ꯀꯨꯜ 50ꯒꯤ ꯃꯅꯨꯡꯗ ꯁ꯭ꯀꯨꯜ 31ꯒꯤ ꯑꯣꯖꯥ ꯃꯀꯣꯛꯁꯤꯡ ꯑꯃꯗꯤ ꯑꯇꯩ ꯑꯣꯖꯥꯁꯤꯡ ꯁꯔꯨꯛ ꯌꯥꯈꯤ꯫ ꯑꯣꯖꯥꯁꯤꯡꯅ ꯃꯈꯣꯏ ꯃꯈꯣꯏꯒꯤ ꯁ꯭ꯀꯨꯜꯁꯤꯡꯗ ꯂꯩꯔꯤꯕ ꯈꯨꯗꯣꯡꯆꯥꯗꯕꯁꯤꯡ ꯄꯨꯊꯣꯛꯇꯨꯅ ꯋꯥꯐꯝ ꯀꯌꯥ ꯊꯝꯕꯤꯈꯤ꯫ ꯈꯟꯅ ꯅꯩꯅꯕꯒꯤ ꯊꯧꯔꯝ ꯑꯁꯤꯗ ꯁꯔꯨꯛ ꯌꯥꯗꯨꯅ ꯃꯔꯨꯑꯣꯏꯕ ꯋꯥꯐꯝ ꯀꯌꯥ ꯊꯝꯕꯤꯈꯤꯕ ꯃꯤꯑꯣꯏꯁꯤꯡꯒꯤ ꯃꯅꯨꯡꯗ ꯇꯥꯍꯦꯔ ꯑꯍꯃꯦꯗ ꯆꯧꯙꯨꯔꯤ, ꯄ꯭ꯔꯣꯐꯦꯁꯔ ꯉꯥꯉꯣꯝ ꯕꯁꯟꯇꯀꯨꯃꯥꯔ, ꯑꯣꯖꯥ ꯌꯨꯝꯅꯥꯝ ꯃꯅꯤ, ꯆꯥꯡꯒꯃꯌꯨꯝ ꯃꯣꯍꯟ ꯁꯤꯡ, ꯏꯉꯨꯗꯝ ꯁꯇꯤꯁꯆꯟꯗ꯭ꯔ, ꯃꯅꯤꯀꯨꯃꯥꯔ ꯅꯥꯎꯔꯦꯝꯆꯥ ꯑꯃꯁꯨꯡ ꯉꯥꯉꯣꯝ ꯎꯄꯦꯟꯗ꯭ꯔꯅꯆꯤꯡꯕ ꯁꯛꯅꯥꯏꯔꯕ ꯃꯤꯑꯣꯏꯁꯤꯡ ꯄꯟꯕ ꯌꯥꯏ꯫ ꯈꯟꯅ ꯅꯩꯅꯕꯒꯤ ꯊꯧꯔꯝ ꯑꯗꯨꯗ ꯂꯧꯈꯤꯕ ꯃꯔꯨꯑꯣꯏꯕ ꯋꯥꯔꯦꯞꯁꯤꯡꯗꯤ ꯁ꯭ꯀꯨꯜ ꯈꯨꯗꯤꯡꯗ ꯃꯦꯝꯕꯔ ꯇꯔꯨꯛ ꯂꯩꯕ ꯀꯃꯤꯇꯤ ꯑꯃꯃꯝ ꯁꯦꯝꯗꯨꯅ ꯁ꯭ꯀꯨꯜꯒꯤ ꯑꯦꯀꯥꯗꯃꯤꯛ ꯀꯦꯂꯦꯟꯗꯔꯗ ꯃꯇꯦꯡ ꯄꯥꯡꯕ, ꯂꯧꯊꯣꯛꯈ꯭ꯔꯕ MLT ꯄꯣꯁ ꯔꯤꯚꯥꯏꯚ ꯇꯧꯅꯅꯕ ꯁꯔꯀꯥꯔꯗ ꯇꯛꯁꯤꯟꯕ, ꯃꯅꯤꯄꯨꯔꯤ ꯃꯦꯗꯤꯌꯝ ꯍꯥꯏ ꯁ꯭ꯀꯨꯜꯁꯤꯡꯒꯤ ꯑꯋꯥꯠꯄ ꯑꯣꯖꯥꯁꯤꯡ ꯍꯥꯞꯄꯤꯅꯅꯕ ꯃꯔꯤ ꯂꯩꯅꯕ ꯕꯤꯚꯥꯒ ꯑꯃꯗꯤ ꯑꯁꯥꯝ ꯁꯔꯀꯥꯔꯗ ꯇꯛꯁꯤꯟꯕ, ꯃꯅꯤꯄꯨꯔꯤ ꯃꯦꯗꯤꯌꯝ ꯁ꯭ꯀꯨꯜꯁꯤꯡꯗ ꯑꯁꯥꯃꯤꯁ ꯑꯣꯖꯥ ꯍꯥꯞꯄꯤꯅꯕ ꯍꯥꯏꯖꯕ, ꯀ꯭ꯂꯥꯁ 6ꯇꯒꯤ ꯕꯪꯂꯥ ꯅꯠꯇ꯭ꯔꯒ ꯑꯁꯥꯃꯤꯁ ꯂꯣꯟ ꯍꯩꯅꯅꯕ ꯇꯝꯕꯤꯕ, ꯄꯔꯤꯁꯠ ꯂꯈꯤꯄꯨꯔ ꯗꯤꯁꯇ꯭ꯔꯤꯛ ꯀꯃꯤꯇꯤꯅ ꯇꯣꯉꯥꯟꯕ ꯄ꯭ꯂꯦꯠꯐꯣꯔꯝ ꯑꯃ ꯊꯧꯔꯥꯡ ꯇꯧꯗꯨꯅ ꯃꯤꯇꯩ ꯃꯌꯦꯛ ꯇꯝꯕꯤꯕꯒꯤ ꯊꯕꯛ ꯄꯥꯏꯈꯠꯄ ꯑꯁꯤꯅꯆꯤꯡꯕ ꯋꯥꯔꯦꯞꯁꯤꯡ ꯂꯧꯈꯤ꯫ ꯊꯧꯔꯝ ꯑꯁꯤꯒꯤ ꯂꯣꯏꯁꯤꯜꯂꯛꯄꯗ ꯃꯥꯏꯕꯝ ꯃꯅꯤꯊꯣꯟꯅ ꯃꯤꯌꯥꯝꯗ ꯊꯥꯒꯠ ꯋꯥꯍꯩ ꯐꯣꯡꯗꯣꯛꯇꯨꯅ ꯈꯟꯅ ꯅꯩꯅꯕꯒꯤ ꯊꯧꯔꯝ ꯑꯗꯨ ꯂꯣꯏꯁꯤꯟꯈꯤ ꯍꯥꯏꯅ ꯄꯔꯤꯁꯠꯀꯤ ꯗꯤꯁꯇ꯭ꯔꯤꯛ ꯑꯦꯁꯤꯁꯇꯦꯟꯠ ꯁꯦꯀ꯭ꯔꯦꯇꯔꯤ ꯄꯤ ꯏꯕꯨꯡꯉꯣ ꯃꯆꯥꯅ ꯐꯣꯡꯗꯣꯔꯛꯂꯤ꯫ ꯂꯥꯏꯔꯤꯛꯁꯦ ꯏꯔꯒ ꯑꯏꯕꯁꯤꯡꯅ ꯂꯥꯏꯔꯤꯛ ꯏꯔꯤꯁꯦ ꯄꯥꯗꯣꯏ ꯃꯤꯗꯣ ꯀꯅꯥꯅꯣꯕ? ꯂꯥꯏꯔꯤꯛ 100ꯈꯛ ꯀꯣꯄꯤ 100 ꯐꯣꯡꯕꯗ ꯄꯥꯅꯕ ꯃꯤ ꯃꯉꯥ ꯐꯥꯅ ꯊꯣꯔꯛꯑꯔꯣꯏꯕ꯫ ꯑꯗꯨ ꯑꯣꯏꯔꯗꯤ ꯄꯥꯍꯟꯅꯕꯗꯣ ꯑꯩꯈꯣꯏ ꯁꯦꯝꯒꯠꯁꯦꯕ꯫ ꯄꯥꯍꯟꯅꯕꯗꯣ ꯑꯩꯈꯣꯏ ꯃꯦꯗꯤꯌꯥ ꯑꯃꯗ ꯍꯤꯡꯍꯟꯅ ꯁꯦꯝꯒꯠꯁꯦꯕ꯫ ꯉꯁꯤ ꯏꯒꯗꯧꯔꯤꯕ ꯁꯩꯔꯦꯡ, ꯏꯒꯗꯧꯔꯤꯕ ꯋꯥꯔꯦꯡꯗꯣ ꯄꯥꯍꯟꯅꯕꯗꯤ ꯁꯦꯝꯗꯣꯛꯁꯤꯅꯦ ꯑꯩꯈꯣꯏ ꯍꯥꯏꯖꯩꯁꯤꯅ꯫ ꯑꯗꯨꯒ ꯑꯩꯈꯣꯏꯒꯤ ꯃꯦꯗꯤꯌꯝꯁꯦ ꯉꯁꯤ ꯃꯩꯇꯩ ꯃꯌꯦꯛꯀꯤ ꯉꯁꯥꯏ ꯍꯥꯏꯈꯤꯕꯗꯣ, ꯃꯩꯇꯩ ꯃꯌꯦꯛꯁꯦ ꯉꯁꯤ ꯃꯅꯤꯄꯨꯔꯗ ꯂꯣꯏ ꯇꯝꯈ꯭ꯔꯦ꯫ MA master ꯌꯧꯈ꯭ꯔꯦ, ꯑꯁꯥꯝ ꯌꯨꯅꯤꯚꯔꯁꯤꯇꯤ ꯃꯥꯁꯇꯔ, ꯑꯉꯛꯄ ꯑꯃꯅ ꯌꯨꯅꯤꯚꯔꯁꯤꯇꯤ ꯑꯃꯗ ꯕꯪꯂꯥ ꯁ꯭ꯀ꯭ꯔꯤꯞꯅꯁꯨ ꯃꯥꯁꯇꯔ ꯇꯝꯃꯤꯃꯤ, ꯃꯩꯇꯩ ꯁ꯭ꯀ꯭ꯔꯤꯞꯅꯁꯨ, ꯃꯅꯤꯄꯨꯔꯤ ꯁ꯭ꯀ꯭ꯔꯤꯞꯅꯁꯨ ꯃꯥꯁꯇꯔ ꯇꯝꯃꯤꯃꯤ ꯑꯩꯈꯣꯏ ꯑꯁꯥꯝ ꯌꯨꯅꯤꯚꯔꯁꯤꯇꯤꯁꯦ꯫ ꯃꯁꯤꯁꯨ ꯑꯉꯛꯄ ꯑꯃꯅꯤꯀꯣ꯫ ꯃꯈꯥꯗꯅ ꯍꯣꯍꯣꯕ, ꯃꯊꯛꯇꯅ ꯃꯥꯁꯇꯔ ꯇꯝꯃꯤꯃꯤ꯫ ꯑꯗꯨꯒꯨꯝꯕꯁꯦ ꯂꯩ ꯑꯩꯈꯣꯏ ꯁꯤꯒ꯫ ꯑꯗꯨꯅ ꯉꯁꯥꯏꯒꯤ ꯃꯩꯇꯩ ꯃꯌꯦꯛꯁꯦ ꯍꯩꯇꯕ ꯇꯥꯔꯒꯗꯤ ꯁꯦꯟꯇ꯭ꯔꯦꯜ ꯒꯣꯔꯃꯦꯟꯠꯀꯤ ꯑꯦꯅꯤ ꯑꯦꯛꯖꯥꯝꯗ ꯍꯧꯖꯤꯛ ꯃꯩꯇꯩ ꯃꯌꯦꯛꯅ ꯀꯣꯏꯁꯟꯁꯦ ꯂꯥꯛꯑꯅꯦꯕ꯫ ꯑꯗꯨ ꯑꯣꯏꯔꯗꯤ ꯑꯩꯈꯣꯏ ꯁꯣꯝꯒꯤ ꯕꯪꯂꯥ ꯍꯩꯁꯦ ꯑꯩꯈꯣꯏ ꯀꯔꯤꯝꯇ ꯑꯩꯈꯣꯏ ꯄꯨꯊ ꯂꯩꯍꯧꯔꯅꯦꯕ꯫ ꯑꯌꯥꯝꯕ ꯁꯦꯟꯇ꯭ꯔꯦꯜ ꯒꯣꯔꯃꯦꯟꯠꯀꯤ ꯑꯩꯈꯣꯏꯒꯤ ꯁꯥꯕꯣꯃꯅ ꯍꯥꯏ ꯁ꯭ꯀꯨꯜꯗ ꯈꯔꯅꯤ ꯃꯃꯥꯡꯗ ꯊꯣꯛꯈ꯭ꯔꯦ, ꯑꯩꯈꯣꯏꯒꯤ ꯃꯩꯇꯩ ꯃꯌꯦꯛꯅ ꯀꯣꯏꯁꯟ ꯂꯥꯛꯇꯅ ꯑꯩꯒ ꯑꯣꯖꯥ ꯔꯥꯖꯕꯤꯔ ꯆꯠꯆꯔꯨꯕꯅꯤ꯫ ꯑꯗꯣ ꯄꯔꯤꯈꯥꯗꯣ ꯊꯥꯍꯟꯗ꯭ꯔꯦ, ꯑꯩꯈꯣꯏꯅ ꯊꯥꯍꯟꯗꯅ ꯑꯃꯨꯛ ꯍꯟꯅ ꯄꯤꯈ꯭ꯔꯦ꯫ ꯑꯗꯨꯃꯥꯏꯅ ꯇꯧꯗꯅ ꯑꯩꯈꯣꯏꯁꯦ ꯅꯣꯡꯃ ꯅꯣꯡꯃꯒꯤ ꯑꯋꯥꯕ ꯑꯗꯨꯝ ꯂꯥꯛꯀꯅꯦꯕ꯫ ꯑꯗꯣ ꯌꯥꯝ ꯋꯥꯅ ꯉꯁꯤ ꯑꯁꯥꯝꯗ ꯃꯩꯇꯩ ꯃꯌꯦꯛꯁꯦ ꯆꯠꯍꯟꯕꯗ ꯌꯥꯝ ꯋꯥꯈ꯭ꯔꯕꯖꯥꯠꯅꯤ꯫ ꯒꯨꯋꯥꯍꯥꯇꯤ ꯀꯌꯥꯔꯛ ꯆꯠꯂꯛꯏ, ꯋꯥꯅ ꯋꯥꯅ ꯄꯣꯔꯛꯏ ꯃꯩꯇꯩꯁꯦ ꯍꯧꯖꯤꯛꯃꯨꯛ ꯇꯝꯃꯣꯏ ꯍꯥꯏ ꯇꯥꯔꯒꯗꯤ ꯑꯩꯈꯣꯏꯁꯦ ꯑꯉꯥꯎꯕ ꯇꯥꯔꯅꯦꯕ꯫ ꯑꯗꯨꯅ ꯑꯩꯅ ꯍꯥꯏꯖꯔꯤꯁꯤꯅ, ꯉꯁꯤ ꯃꯩꯐꯥ ꯈꯪꯗꯦ, ꯑꯩꯈꯣꯏ ꯑꯣꯖꯥ ꯃꯅꯤꯀꯨꯃꯥꯔ ꯈꯪꯗꯦ, ꯑꯩꯈꯣꯏ ꯇꯧꯗꯅ ꯑꯩꯈꯣꯏ ꯒꯥꯔꯖꯤꯌꯟꯁꯤꯡꯁꯨ ꯃꯩꯇꯩ ꯃꯌꯦꯛꯁꯦ ꯇꯝꯍꯟꯅꯕ ꯍꯣꯠꯅꯁꯦꯕ꯫ ꯃꯔꯨꯑꯣꯏꯅ ꯃꯃꯥ ꯃꯃꯥ ꯑꯣꯏꯕꯁꯤꯡꯁꯦ, ꯍꯥꯏꯗꯤ ꯅꯨꯄꯤ ꯃꯉꯥ, ꯃꯉꯥ 10 ꯄꯨꯟꯁꯤꯜꯂꯒꯅꯦ, ꯑꯩꯈꯣꯏꯗ ꯍꯥꯏꯕꯤꯔꯛꯑꯣꯕ, ꯑꯩꯈꯣꯏ ꯃꯩꯇꯩ ꯃꯌꯦꯛ ꯇꯝꯖꯒꯦ ꯍꯥꯏꯅ꯫ ꯑꯩꯈꯣꯏ ꯑꯣꯖꯥ ꯄꯤꯅꯕ ꯇꯧꯖꯒꯦꯕ꯫ ꯃꯅꯤꯄꯨꯔꯤ ꯁꯥꯍꯤꯇ꯭ꯌ ꯄꯔꯤꯁꯠꯅ ꯑꯩꯈꯣꯏ ꯑꯣꯖꯥꯁꯦ ꯀꯔꯣꯝꯗꯩꯅꯣ ꯊꯤꯔꯒ ꯑꯩꯈꯣꯏ ꯄꯤꯅꯕ ꯇꯧꯖꯒꯦ꯫ ꯃꯃꯥ ꯃꯃꯥ ꯑꯣꯏꯕ, ꯑꯩꯁꯦ ꯑꯣꯖꯥꯗ ꯅꯠꯇꯦ, ꯒꯥꯔꯖꯤꯌꯟꯁꯤꯡꯁꯨ ꯃꯃꯥ ꯃꯃꯥ ꯑꯣꯏꯕꯁꯤꯡꯗꯨꯅꯅꯦ, ꯃꯄꯥ ꯅꯠꯇ꯭ꯔꯁꯨ ꯃꯃꯥ ꯃꯃꯥ ꯑꯣꯏꯕꯁꯦ ꯃꯥ ꯃꯔꯨ ꯑꯣꯏ꯫ ꯈꯪꯍꯟꯖꯕ ꯑꯃ, ꯗꯥꯛꯇꯔ ꯃꯥꯃꯣꯅꯤ ꯔꯥꯏꯁ꯭ꯔꯝ ꯒꯣꯁ꯭ꯋꯥꯃꯤꯒꯤ ꯄꯨꯟꯁꯤ ꯋꯥꯔꯤꯗ ꯌꯨꯝꯐꯝ ꯑꯣꯏꯕ ꯏꯕ ꯂꯣꯏꯁꯤꯟꯈꯤꯗ꯭ꯔꯕ ꯄꯨꯟꯁꯤ ꯋꯥꯔꯤ ꯑꯃꯁꯨꯡ ꯄꯨꯟꯁꯤ ꯋꯥꯔꯤꯒꯤ ꯑꯅꯧꯕ ꯂꯃꯥꯏ ꯍꯥꯏꯅ ꯃꯅꯤꯄꯨꯔꯤ ꯂꯣꯜꯗ ꯍꯟꯗꯣꯛꯇꯨꯅ ꯐꯣꯡꯂꯦ꯫ ꯃꯥꯂꯦꯝꯗ ꯃꯃꯤꯡ ꯂꯩꯔꯕꯤ ꯊꯧꯅꯥ ꯐꯕꯤ ꯑꯏꯕꯤ ꯑꯁꯤꯅ ꯌꯨꯝ ꯄꯥꯟꯕꯒꯤ ꯆꯍꯤ ꯑꯃꯇꯪ ꯐꯥꯔꯛꯄꯗ ꯂꯨꯈ꯭ꯔꯥ ꯑꯣꯏꯍꯧꯔꯗꯨꯅ ꯐꯪꯈꯤꯕ ꯊꯃꯣꯏꯒꯤ ꯆꯩꯅꯥꯈꯣꯜ ꯀꯌꯥꯕꯨ ꯏꯀꯥꯏꯕ, ꯑꯀꯤꯕ ꯑꯃꯗꯤ ꯑꯔꯣꯠꯄ ꯑꯃꯠꯇ ꯊꯝꯗꯅ ꯏꯈꯤꯕ ꯃꯍꯥꯛꯀꯤ ꯄꯨꯟꯁꯤ ꯋꯥꯔꯤꯁꯤꯡꯕꯨ ꯑꯏꯕꯤ ꯑꯅꯤꯇꯥ ꯅꯤꯉꯣꯝꯕꯝꯅ ꯃꯅꯤꯄꯨꯔꯤꯗ ꯍꯟꯗꯣꯛꯇꯨꯅ ꯐꯣꯡꯂꯦ꯫ ꯁꯥꯍꯤꯇ꯭ꯌ academy translation award, Manipur state Kala academy translation award ꯑꯃꯁꯨꯡ ꯃꯅꯤꯄꯨꯔꯤ ꯁꯥꯍꯤꯇ꯭ꯌ ꯄꯔꯤꯁꯠ ꯑꯁꯥꯝ, ꯇ꯭ꯔꯤꯄꯨꯔꯥ ꯑꯃꯁꯨꯡ ꯃꯅꯤꯄꯨꯔꯒꯤ ꯁꯥꯍꯤꯇ꯭ꯌ ꯁꯪꯁꯊꯥ ꯀꯌꯥꯅ ꯇ꯭ꯔꯥꯟꯁꯂꯦꯁꯟ ꯑꯦꯋꯥꯔꯗ ꯄꯤꯈ꯭ꯔꯕ ꯂꯥꯏꯔꯤꯛ ꯑꯁꯤꯕꯨ ꯐꯪꯕꯤꯅꯤꯡꯕꯁꯤꯡꯅ KH beauty ꯅꯤꯉꯣꯝꯕꯝꯒꯤ ꯃꯣꯕꯥꯏꯜ ꯅꯝꯕꯔ 9972567206 ꯅꯝꯕꯔ ꯑꯁꯤꯗ ꯄꯥꯎ ꯐꯥꯎꯕꯤꯅꯕ ꯈꯪꯍꯟꯖꯔꯤ꯫ ꯑꯗꯨꯒ ꯑꯅꯤꯇꯥ ꯅꯤꯉꯣꯝꯕꯝꯒꯤ ꯑꯇꯣꯞꯄ ꯂꯥꯏꯔꯤꯛꯁꯤꯡ ꯆꯤꯡꯅ ꯑꯩꯒꯤ ꯄꯟꯊꯧ, ꯇꯝꯅ ꯑꯩꯒꯤ ꯄꯂꯦꯝ, ꯃꯤꯅ ꯃꯤꯒꯤꯗꯃꯛ, ꯅꯤꯂꯀꯟꯊꯤ ꯕ꯭ꯔꯖ, ꯑꯀꯥꯁꯤ ꯒꯪꯒꯥ ꯄꯥꯝꯖꯗꯦ ꯑꯃꯁꯨꯡ ꯗꯨꯔ ꯗꯤꯒꯣꯟꯇꯣꯠꯅꯆꯤꯡꯕ ꯂꯥꯏꯔꯤꯛꯁꯤꯡꯁꯨ ꯂꯩꯔꯤ꯫ ꯈꯨꯃꯟ ꯅꯍꯥꯔꯣꯜ ꯇꯦꯡꯕꯥꯡ ꯂꯨꯞꯀꯤ ꯆꯍꯤ ꯐꯥꯔꯛꯄꯒꯤ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯊꯧꯔꯝꯗ ꯂꯨꯞ ꯑꯁꯤꯒꯤ ꯃꯊꯪ ꯆꯍꯤ 3 ꯐꯥꯎꯕꯒꯤ ꯊꯧ ꯄꯨꯒꯗꯕ ꯑꯅꯧꯕ ꯊꯧꯁꯤꯜ ꯂꯨꯞ ꯁꯦꯝꯈ꯭ꯔꯦ꯫ ꯅꯧꯅ ꯈꯜꯂꯕ ꯐꯝꯅꯥꯏꯕꯁꯤꯡ ꯑꯗꯨꯗꯤ ꯄ꯭ꯔꯦꯁꯤꯗꯦꯟꯠ ꯑꯣꯏꯅ ꯏꯉꯨꯗꯝ ꯀ꯭ꯔꯤꯁꯅ ꯀꯨꯃꯥꯔ ꯕꯤꯁꯥꯜ, ꯚꯥꯏꯁ ꯄ꯭ꯔꯦꯁꯤꯗꯦꯟꯠ ꯑꯣꯏꯅ ꯑꯃꯔꯖꯤꯠ ꯆꯅꯝ ꯑꯃꯁꯨꯡ ꯑꯃꯔꯖꯤꯠ ꯃꯤꯁ꯭ꯔꯥ, ꯁꯦꯀ꯭ꯔꯦꯇꯔꯤꯗ K ꯋꯥꯡꯂꯦꯟꯈꯣꯝꯕ, ꯑꯦꯁꯤꯁꯇꯦꯟꯠ ꯁꯦꯀ꯭ꯔꯦꯇꯔꯤ ꯑꯣꯏꯅ ꯇꯥꯎꯔꯦꯝ ꯔꯥꯍꯨꯜ ꯑꯃꯁꯨꯡ ꯕꯣꯅꯤ ꯁꯔꯃ, ꯇ꯭ꯔꯦꯖꯔꯔꯗ ꯔꯣꯁꯟ ꯋꯥꯍꯦꯡꯕꯝ ꯑꯃꯁꯨꯡ ꯑꯣꯗꯤꯇꯔꯗ ꯔꯥꯖꯤꯕ ꯀꯣꯟꯊꯧꯖꯝ, ꯑꯗꯨꯒ ꯃꯤꯐꯝꯅ ꯑꯔꯥꯝꯕꯝ ꯄ꯭ꯔꯤꯌꯣꯇꯣꯝ, ꯍꯩꯁꯅꯥꯝ ꯁꯣꯃꯣꯔꯖꯤꯠ, ꯃꯥꯏꯃꯣꯝ ꯃꯤꯂꯟ ꯑꯃꯗꯤ ꯏꯉꯨꯗꯝ ꯗꯤꯖꯦꯟꯗ꯭ꯔꯕꯨ ꯑꯦꯗꯚꯥꯏꯖꯔ ꯑꯣꯏꯅ ꯈꯟꯈꯤ꯫ ꯂꯣꯏꯅꯅ ꯃꯤꯐꯝꯒꯤ ꯋꯥꯔꯦꯞꯁꯤꯡꯒꯤ ꯃꯅꯨꯡꯗ ꯈꯨꯟ ꯑꯁꯤꯒꯤ ꯀꯅꯥꯒꯨꯝꯕꯒꯤ ꯑꯁꯤ ꯑꯅꯥ ꯊꯣꯛꯂꯛꯄꯗ ꯂꯨꯞ ꯑꯁꯤꯒꯤ ꯃꯥꯏꯀꯩꯗꯒꯤ ꯏꯃꯨꯡ ꯑꯗꯨꯗ ꯁꯦꯜꯒꯤ ꯇꯦꯡꯕꯥꯡ ꯄꯤꯕꯒꯤ ꯋꯥꯐꯝꯁꯨ ꯋꯥꯔꯦꯞꯅꯈꯤ꯫ ꯉꯔꯥꯡ ꯖꯨꯂꯥꯏꯒꯤ 19 ꯅꯣꯡꯃꯥꯏꯖꯤꯡ ꯅꯨꯃꯤꯠꯀꯤ ꯅꯨꯡꯊꯤꯜ ꯄꯨꯡ 3 ꯇꯥꯕ ꯃꯇꯝꯗ ꯁꯤꯡꯒꯤꯔꯕꯣꯟ ꯃꯨꯇꯨꯝ ꯂꯩꯀꯥꯏꯗ ꯅꯣꯔꯊ ꯏꯁ꯭ꯠ ꯀꯂꯥ ꯑꯦꯀꯥꯗꯃꯤ, ꯅꯦꯀꯥꯒꯤ ꯑꯍꯥꯟꯕ ꯀ꯭ꯂꯥꯁ ꯃꯥꯏ ꯄꯥꯛꯅ ꯍꯧꯗꯣꯛꯈ꯭ꯔꯦ꯫ ꯍꯧꯗꯣꯛꯄꯒꯤ ꯊꯧꯔꯝꯗ ꯅꯣꯔꯊ ꯏꯁ꯭ꯠ ꯀꯂꯥ ꯑꯦꯀꯥꯗꯃꯤ, ꯅꯦꯀꯥꯒꯤ ꯃꯦꯅꯦꯖꯤꯡ ꯀꯃꯤꯇꯤꯒꯤ ꯚꯥꯏꯁ ꯄ꯭ꯔꯁꯤꯗꯦꯟꯠ ꯆꯥꯡꯈ꯭ꯔꯃꯌꯨꯝ ꯕꯤꯗꯤꯠ, ꯅꯦꯀꯥꯒꯤ ꯑꯦꯗꯚꯥꯏꯖꯔ ꯀꯩꯁꯥꯝ ꯕꯤꯔꯦꯟ, ꯍꯨꯏꯔꯦꯝ ꯙꯅꯟꯖꯣꯏ ꯑꯃꯗꯤ ꯁꯤꯡꯒꯤꯔꯕꯣꯟ ꯃꯨꯇꯨꯝ ꯂꯩꯀꯥꯏ ꯃꯩꯔꯥ ꯄꯥꯏꯕꯤꯒꯤ ꯑꯦꯗꯚꯥꯏꯖꯔ ꯃꯨꯇꯨꯝ ꯀꯨꯟꯖꯦꯂꯩꯃ ꯂꯣꯏꯅꯅ ꯃꯍꯩꯔꯣꯏꯁꯤꯡꯁꯨ ꯁꯔꯨꯛ ꯌꯥꯈꯤ꯫ ꯑꯦꯀꯥꯗꯃꯤ ꯑꯁꯤꯒꯤ ꯃꯈꯥꯗ ꯃꯅꯤꯄꯨꯔꯤ ꯗꯥꯟꯁ, ꯀ꯭ꯂꯥꯁꯤꯀꯦꯜ ꯃ꯭ꯌꯨꯖꯤꯛꯀꯤ ꯁꯔꯇꯤꯐꯤꯀꯦꯠ ꯑꯃꯗꯤ ꯗꯤꯄ꯭ꯂꯣꯃꯥ ꯀꯣꯔꯁꯁꯤꯡ ꯇꯝꯕꯤꯅꯅꯕꯒꯤꯗꯃꯛ ꯑꯦꯗꯃꯤꯁꯟꯒꯤ ꯐꯣꯔꯝ ꯖꯨꯂꯥꯏꯒꯤ 31 ꯐꯥꯎꯕꯒꯤ ꯃꯅꯨꯡꯗ ꯄꯤꯁꯤꯟꯕꯤꯔꯛꯅꯕ ꯈꯪꯍꯜꯂꯛꯂꯤ꯫ ꯃꯤꯡ ꯆꯟꯕꯒꯤ ꯑꯀꯨꯞꯄ ꯃꯔꯣꯜꯒꯤꯗꯃꯛ ꯅꯣꯔꯊ ꯏꯁ꯭ꯠ ꯀꯂꯥ ꯑꯦꯀꯥꯗꯃꯤ, ꯅꯦꯀꯥꯒꯤ ꯁꯦꯀ꯭ꯔꯦꯇꯔꯤ ꯃꯨꯇꯨꯝ ꯔꯣꯃꯦꯟꯒꯤ ꯀꯟꯇꯦꯛ ꯅꯝꯕꯔ 7099776812 ꯅꯠꯇ꯭ꯔꯒ ꯇ꯭ꯔꯦꯖꯔꯔ ꯃꯨꯇꯨꯝ ꯔꯟꯖꯤꯠꯀꯤ ꯀꯟꯇꯦꯛ ꯅꯝꯕꯔ 7035614578 ꯅꯝꯕꯔ ꯑꯁꯤꯗ ꯄꯥꯎ ꯐꯥꯎꯕꯤꯔꯛꯅꯕ ꯈꯪꯍꯜꯂꯛꯂꯤ꯫ ꯇꯥꯡ 19, ꯏꯪ 2026 ꯌꯥꯏꯐꯔꯕ ꯄꯨꯡꯐꯝ ꯑꯁꯤꯗ ꯑꯩꯈꯣꯏ ꯑꯉꯥꯡ ꯑꯍꯨꯝꯒ ꯀꯣꯟꯅꯅ ꯑꯣꯖꯥ ꯁꯥꯃꯨꯅꯤꯒꯤ ꯃꯈꯥꯗ ꯖꯒꯣꯏ ꯍꯧꯖꯔꯦ꯫ ꯑꯗꯨꯒ ꯏꯁꯣꯔꯗ ꯑꯩꯈꯣꯏꯅ ꯁꯣꯛꯇ ꯉꯥꯝꯗꯕ, ꯃꯥꯏ ꯄꯥꯛꯄ, ꯇꯨꯡ ꯀꯣꯏꯕ, ꯃꯃꯤꯡ ꯆꯠꯄ, ꯃꯤꯌꯥꯝꯅ ꯈꯪꯅꯕ, ꯑꯐꯕ ꯑꯣꯏꯁꯅꯨ, ꯑꯐꯕ ꯃꯉꯣꯟ ꯄꯤꯕꯤꯌꯨ ꯍꯥꯏꯕꯁꯤ ꯏꯁꯣꯔꯗ ꯅꯤꯖꯔꯒ ꯂꯣꯏꯅꯅ ꯉꯁꯤ ꯑꯣꯖꯥꯅ, ꯑꯣꯖꯥ ꯁꯥꯃꯨꯅꯤꯅ ꯏꯁꯩꯁꯦ, ꯖꯒꯣꯏꯁꯦ ꯍꯧꯕꯤꯅꯕ ꯏꯁꯣꯔ ꯅꯤꯡꯁꯤꯡꯖꯔꯤ꯫ All Cachar District Students Union, AASU ꯑꯃꯁꯨꯡ ꯂꯨꯞ ꯑꯁꯤꯒꯤ ꯑꯁꯥꯝ ꯌꯨꯅꯤꯚꯔꯁꯤꯇꯤ, ꯑꯥꯁꯨ ꯌꯨꯅꯤꯠꯀ ꯈꯨꯠꯁꯝꯅꯗꯨꯅ ꯉꯔꯥꯡ ꯑꯁꯥꯝ ꯌꯨꯅꯤꯚꯔꯁꯤꯇꯤꯒꯤ ꯀꯦꯝꯄꯁꯇ ꯑꯀꯟꯕ ꯈꯣꯡꯖꯪ ꯑꯃ ꯆꯠꯊꯈ꯭ꯔꯦ꯫ ꯈꯣꯡꯖꯪ ꯑꯁꯤꯗ ꯃꯈꯣꯏꯅ ꯅꯤꯠ ꯄꯦꯄꯔ ꯂꯤꯛ ꯑꯣꯏꯈꯤꯕ ꯊꯧꯗꯣꯛꯀꯤ ꯃꯥꯌꯣꯛꯇ ꯑꯆꯨꯝꯕ ꯋꯥꯌꯦꯜꯒꯤ ꯗꯥꯕꯤ ꯇꯧꯈꯤ ꯑꯃꯁꯨꯡ ꯃꯍꯩ ꯃꯁꯤꯡꯒꯤ ꯑꯦꯛꯇꯤꯚꯤꯁ꯭ꯠ ꯁꯣꯅꯝ ꯋꯥꯡꯆꯨꯛꯄꯨ ꯃꯄꯨꯡ ꯐꯥꯅ ꯁꯧꯒꯠꯈꯤ꯫ ꯌꯨꯅꯤꯚꯔꯁꯤꯇꯤꯒꯤ ꯀꯦꯝꯄꯁꯇ ꯃꯍꯩꯔꯣꯏꯁꯤꯡꯅ ꯄ꯭ꯂꯦꯀꯥꯔꯗ ꯄꯥꯏꯗꯨꯅ ꯑꯃꯁꯨꯡ ꯁ꯭ꯂꯣꯒꯥꯟ ꯂꯥꯎꯗꯨꯅ ꯈꯣꯡꯖꯪ ꯑꯗꯨ ꯆꯪꯁꯤꯟꯈꯤ꯫ ꯃꯈꯣꯏꯅ ꯂꯩꯕꯥꯛ ꯑꯁꯤꯗ ꯄꯔꯤꯈꯥ ꯆꯠꯊꯕꯒꯤ ꯆꯠꯅ ꯄꯊꯥꯞꯇ ꯃꯅꯨꯡ ꯃꯄꯥꯟ ꯐꯥꯎꯅ ꯊꯕꯛ ꯇꯧꯅꯅꯕ ꯑꯃꯗꯤ ꯔꯤꯐꯣꯔꯝ ꯇꯧꯅꯅꯕ ꯗꯥꯕꯤ ꯇꯧꯈꯤ꯫ ꯈꯣꯡꯖꯪ ꯑꯁꯤ ꯃꯍꯩꯔꯣꯏꯁꯤꯡꯒ ꯃꯔꯤ ꯂꯩꯅꯅ ꯑꯥꯁꯨꯅ ꯔꯥꯖ꯭ꯌ ꯁꯤꯟꯕ ꯊꯨꯡꯅ ꯆꯠꯊꯔꯤꯕ ꯏꯍꯧꯒꯤ ꯁꯔꯨꯛ ꯑꯃꯅꯤ ꯍꯥꯏꯔꯤ꯫ ꯈꯣꯡꯖꯪ ꯑꯗꯨꯗ ꯑꯥꯁꯨ ꯀꯁꯥꯔ ꯗꯤꯁꯇ꯭ꯔꯤꯛꯀꯤ ꯑꯦꯗꯚꯥꯏꯖꯔ KH ꯀ꯭ꯔꯤꯁꯅꯃꯣꯍꯟ ꯁꯤꯡ ꯑꯃꯗꯤ ꯑꯇꯩ ꯃꯔꯨꯑꯣꯏꯕ ꯃꯤꯑꯣꯏ ꯀꯌꯥꯅ ꯋꯥ ꯉꯥꯡꯈꯤ꯫ ꯈꯣꯡꯖꯪꯂꯣꯏꯁꯤꯡꯅ ꯅꯤꯠ ꯄꯦꯄꯔ ꯂꯤꯛ ꯑꯣꯏꯈꯤꯕꯒꯤ ꯃꯇꯥꯡꯗ ꯃꯌꯦꯛ ꯁꯦꯡꯕ ꯏꯟꯚꯦꯁꯇꯤꯒꯦꯁꯟ ꯆꯠꯊꯅꯕ ꯗꯥꯕꯤ ꯇꯧꯈꯤ꯫ ꯐꯤꯂꯝ ꯐꯣꯔꯝ ꯃꯅꯤꯄꯨꯔꯒꯤ ꯀꯨꯝꯖꯥ 2022ꯗꯒꯤꯅ 2025 ꯐꯥꯎꯕꯒꯤ ꯚꯥꯏꯁ ꯆꯦꯌꯔꯃꯦꯟ 1 ꯑꯣꯏꯕꯤꯔꯝꯕ ꯁꯛꯅꯥꯏꯔꯕ ꯐꯤꯂꯝ ꯑꯦꯛꯇꯔ ꯑꯃꯗꯤ ꯗꯤꯔꯦꯛꯇꯔ ꯑꯣꯀꯦꯟ ꯑꯣꯃꯛꯆꯝꯅ ꯃꯁꯥꯒꯤ ꯑꯅꯥꯕ ꯑꯃꯅ ꯃꯔꯝ ꯑꯣꯏꯔꯒ ꯉꯔꯥꯡ ꯅꯣꯡꯃꯥꯏꯖꯤꯡ ꯅꯨꯃꯤꯠꯇ ꯏꯈꯪ ꯈꯪꯍꯧꯗꯅ ꯂꯩꯈꯤꯗꯕꯗ ꯐꯤꯂꯝ ꯐꯣꯔꯝ ꯃꯅꯤꯄꯨꯔꯒꯤ ꯆꯦꯌꯔꯃꯦꯟ ꯏꯟꯆꯥꯔꯖ N Surjit Kanta ꯁꯤꯡ, BB ꯁꯨꯔꯖꯤꯠꯅ ꯃꯤꯐꯝ ꯃꯄꯨ ꯑꯣꯏꯗꯨꯅ ꯐꯣꯔꯝꯒꯤ ꯃꯌꯥꯏ ꯁꯪꯂꯦꯟꯗ ꯑꯋꯥꯕ ꯐꯣꯡꯗꯣꯛꯄꯒꯤ ꯃꯤꯐꯝ ꯑꯃ ꯐꯝꯈ꯭ꯔꯦ꯫ ꯃꯤꯐꯝꯅ ꯃꯤꯅꯤꯠ 2 ꯇꯨꯃꯤꯟꯅ ꯂꯦꯞꯇꯨꯅ ꯂꯩꯈꯤꯗ꯭ꯔꯕꯒꯤ ꯊꯋꯥꯏꯅ ꯃꯄꯨꯒꯤ ꯅꯥꯛꯇ ꯏꯪꯅ ꯄꯣꯊꯥꯖꯔꯨꯅꯕ ꯊꯧꯅꯤꯖꯈꯤ꯫ ꯁꯛꯅꯥꯏꯔꯕ ꯐꯤꯂꯝ ꯃꯦꯀꯔ ꯑꯁꯤꯅ ꯉꯔꯥꯡ ꯑꯌꯨꯛ ꯂꯩꯈꯤꯗ꯭ꯔꯦ ꯍꯥꯏꯕꯒꯤ ꯄꯥꯎ ꯍꯦꯛ ꯇꯥꯕꯗ ꯂꯩꯈꯤꯗ꯭ꯔꯕꯒꯤ ꯌꯨꯝ ꯀꯣꯡꯕ ꯈꯦꯇ꯭ꯔꯤ ꯂꯩꯀꯥꯏꯗ ꯐꯣꯔꯝꯒꯤ ꯆꯦꯌꯔꯃꯦꯟ ꯏꯟꯆꯥꯔꯖ N Surjit Kanta, BB Surjit, vice chairman 2 Khetrimayum Kishore Kumar, information and communication secretary Rakesh Naorem, joint secretary 2 ꯏꯃꯣ ꯌꯨꯝꯅꯥꯝ ꯑꯃꯗꯤ All Manipur Cine Equipment and Handler Associationꯒꯤ president Moirangthem ꯃꯅꯤꯅꯆꯤꯡꯕ ꯐꯤꯂꯝꯒꯤ ꯊꯧꯕꯨꯔꯣꯏꯁꯤꯡ ꯆꯠꯇꯨꯅ ꯂꯩꯈꯤꯗ꯭ꯔꯕꯒꯤ ꯃꯐꯝꯗ ꯍꯩ ꯂꯩ ꯀꯠꯇꯨꯅ ꯏꯀꯥꯏ ꯈꯨꯝꯅꯖꯈꯤ꯫ ꯋꯥꯔꯜ ꯃꯤꯇꯩ ꯀꯥꯎꯟꯁꯤꯜ, WMC, Manipur state ꯌꯨꯅꯤꯠꯅ ꯑꯍꯨꯝꯂꯛꯁꯨꯕ ꯑꯣꯏꯅ ꯀꯦꯔꯤꯌꯔ ꯀꯥꯎꯟꯁꯦꯂꯤꯡ, ꯑꯆꯨꯝꯕ ꯀꯦꯔꯤꯌꯔ ꯈꯟꯕ, ꯐꯥꯏꯅꯥꯟꯁꯤꯌꯦꯜ ꯂꯤꯇꯔꯦꯁꯤ ꯑꯃꯁꯨꯡ ꯀꯝꯗꯧꯅ ꯍꯛꯆꯥꯡ ꯐꯅ ꯊꯝꯒꯗꯒꯦ ꯍꯥꯏꯕ ꯄ꯭ꯔꯣꯒ꯭ꯔꯥꯝ ꯑꯃ ꯉꯔꯥꯡ ꯏꯗꯨ plus skill private limited, head office Imphal ꯑꯃꯗꯤ SBI district head Imphal ꯋꯦꯁꯀ ꯈꯨꯠꯁꯝꯅꯗꯨꯅ ꯁꯨꯒꯅꯨ ꯑꯋꯥꯡ ꯂꯩꯀꯥꯏꯗ ꯂꯩꯕ ꯆꯤꯡꯇꯝ ꯏꯪꯂꯤꯁ ꯁ꯭ꯀꯨꯜꯒꯤ ꯀꯦꯝꯄꯁꯇ ꯄꯥꯡꯊꯣꯛꯈ꯭ꯔꯦ꯫ ꯊꯧꯔꯝ ꯑꯁꯤꯗ WMC Manipur state ꯌꯨꯅꯤꯠꯀꯤ ꯄ꯭ꯔꯁꯤꯗꯦꯟꯠ PS Basanta ꯁꯤꯡꯅ ꯃꯌꯥꯏ ꯇꯥꯡꯕ ꯂꯧꯕꯤꯈꯤ ꯑꯃꯁꯨꯡ ꯏꯀꯥꯏ ꯈꯨꯝꯅꯖꯔꯤꯕ ꯔꯤꯇꯥꯌꯔꯗ IGP Manipur S ꯃꯪꯂꯦꯝꯖꯥꯎ ꯁꯤꯡꯕꯨ WMC Manipur state ꯌꯨꯅꯤꯠꯀꯤ ꯑꯦꯗꯚꯥꯏꯖꯔ ꯑꯣꯏꯅꯅꯕ ꯇꯔꯥꯝꯅ ꯑꯣꯛꯄꯒꯤ ꯊꯧꯔꯝꯁꯨ ꯄꯥꯡꯊꯣꯛꯈꯤ꯫ ꯊꯧꯔꯝ ꯑꯁꯤꯗ ꯃꯍꯩꯔꯣꯏ 150 ꯍꯦꯟꯕꯅ ꯃꯈꯣꯏꯒꯤ ꯑꯍꯜ ꯂꯃꯟꯁꯤꯡꯒ ꯂꯣꯏꯅꯅ ꯁꯔꯨꯛ ꯌꯥꯈꯤ꯫ ꯄꯥꯔꯂꯤꯌꯥꯃꯦꯟꯠꯀꯤ ꯅꯣꯡꯖꯨ ꯃꯤꯐꯝꯒꯤ ꯃꯥꯡꯑꯣꯏꯅꯅ ꯗꯣꯜ ꯄꯨꯝꯅꯃꯛꯀꯤ ꯑꯣꯏꯕ ꯃꯤꯐꯝ ꯄꯥꯡꯊꯣꯛꯈ꯭ꯔꯦ꯫ ꯉꯁꯤꯗꯒꯤ ꯍꯧꯒꯗꯧꯔꯤꯕ ꯄꯥꯔꯂꯤꯌꯥꯃꯦꯟꯠꯀꯤ ꯅꯣꯡꯖꯨ ꯃꯤꯐꯝ ꯑꯁꯤꯒꯤ ꯃꯥꯡꯑꯣꯏꯅꯅ ꯉꯔꯥꯡ ꯗꯣꯜ ꯄꯨꯝꯅꯃꯛ ꯌꯥꯎꯕ ꯃꯤꯐꯝ ꯑꯗꯨ ꯄꯥꯡꯊꯣꯛꯈꯤ꯫ ꯉꯥꯛꯁꯦꯜ ꯃꯟꯇ꯭ꯔꯤ ꯔꯥꯖꯅꯥꯊ ꯁꯤꯡꯅ ꯃꯌꯥꯏ ꯇꯥꯡꯕ ꯂꯂꯩꯇꯦꯡꯗꯨꯅ ꯄꯥꯡꯊꯣꯛꯈꯤꯕ ꯃꯤꯐꯝ ꯑꯗꯨꯗ ꯄꯥꯔꯂꯤꯌꯥꯃꯦꯟꯇꯔꯤ ꯑꯦꯐꯤꯌꯔꯁ ꯃꯟꯇ꯭ꯔꯤ ꯀꯤꯔꯦꯟ ꯔꯤꯖꯤꯖꯨ ꯑꯃꯁꯨꯡ ꯔꯥꯖ꯭ꯌ ꯁꯚꯥꯒꯤ ꯂꯨꯆꯤꯡꯕ JP ꯅꯗ꯭ꯗꯥ ꯁꯔꯨꯛ ꯌꯥꯈꯤ꯫ ꯃꯤꯐꯝꯗ ꯁ꯭ꯔꯤ ꯔꯤꯖꯤꯖꯨꯅ ꯁꯦꯁꯟ ꯑꯁꯤꯒꯤ ꯊꯕꯛ ꯊꯧꯔꯝꯁꯤꯡ ꯃꯄꯨꯡ ꯐꯥꯅ ꯈꯟꯅ ꯅꯩꯅꯕꯗ ꯄꯥꯔꯇꯤ ꯈꯨꯗꯤꯡꯃꯛꯅ ꯃꯇꯦꯡ ꯄꯥꯡꯕꯤꯅꯕ ꯈꯪꯍꯟꯈꯤ꯫ ꯁꯦꯁꯟ ꯑꯁꯤ ꯂꯥꯛꯂꯤꯕ ꯑꯥꯒꯁꯀꯤ 13ꯗ ꯂꯣꯏꯁꯤꯟꯒꯅꯤ꯫ ꯐꯤꯐꯥ ꯋꯥꯔꯜꯗ ꯀꯞꯀꯤ ꯐꯥꯏꯅꯦꯜꯗ ꯑꯦꯛꯁꯇ꯭ꯔꯥ ꯇꯥꯏꯝꯗ ꯐꯦꯔꯥꯟ ꯇꯣꯔꯦꯁꯀꯤ ꯒꯣꯜ ꯑꯃꯒ ꯂꯣꯏꯅꯅ ꯁ꯭ꯄꯦꯟꯅ ꯑꯥꯔꯖꯦꯟꯇꯤꯅꯥꯕꯨ ꯃꯥꯏꯊꯤꯍꯟꯈ꯭ꯔꯦ꯫ ꯃꯤꯌꯥꯝꯅ ꯈꯧꯔꯥꯡꯅ ꯉꯥꯏꯅꯔꯛꯈꯤꯕ ꯋꯥꯔꯜꯗ ꯀꯞꯀꯤ ꯐꯥꯏꯅꯦꯜ ꯃꯦꯆ ꯉꯔꯥꯡ ꯅꯣꯡꯌꯥꯏ ꯃꯇꯨꯡ ꯑꯍꯤꯡ ꯄꯨꯡ 12:30ꯗ ꯅ꯭ꯌꯨ ꯖꯔꯁꯤꯗ ꯑꯥꯔꯖꯦꯟꯇꯤꯅꯥ ꯑꯃꯗꯤ ꯁ꯭ꯄꯦꯟꯒꯤ ꯃꯔꯛꯇ ꯁꯥꯟꯅꯈ꯭ꯔꯦ꯫ ꯐꯥꯏꯅꯦꯜ ꯃꯦꯆꯇ ꯁ꯭ꯄꯦꯟꯅ ꯍꯥꯟꯅꯒꯤ ꯆꯦꯝꯄꯤꯌꯟ ꯑꯥꯔꯖꯦꯟꯇꯤꯅꯥꯕꯨ ꯒꯣꯜ 1-0ꯗ ꯃꯥꯏꯊꯤꯍꯟꯗꯨꯅ ꯁ꯭ꯄꯦꯟꯅ ꯑꯅꯤꯔꯛ ꯁꯨꯕ ꯑꯣꯏꯅ ꯋꯥꯔꯜꯗ ꯀꯞꯀꯤ ꯇꯥꯏꯇꯜ ꯂꯧꯈ꯭ꯔꯦ꯫ ꯃꯦꯆ ꯑꯗꯨ ꯃꯤꯑꯣꯏ 40,000 ꯍꯦꯟꯅ ꯇꯤꯟꯈꯤꯕ ꯅ꯭ꯌꯨ ꯌꯣꯔꯛ, ꯅ꯭ꯌꯨ ꯖꯔꯁꯤꯒꯤ ꯃꯃꯤꯡ ꯂꯩꯔꯕ ꯃꯦꯠꯂꯥꯏꯐ ꯁ꯭ꯇꯦꯗꯤꯌꯝꯗ ꯄꯥꯡꯊꯣꯛꯈꯤ꯫ ꯃꯦꯆ ꯑꯁꯤꯒꯤ ꯈ꯭ꯋꯥꯏꯗꯒꯤ ꯃꯔꯨꯑꯣꯏꯕ ꯒꯣꯜ ꯑꯗꯨ ꯑꯦꯛꯁꯇ꯭ꯔꯥ ꯇꯥꯏꯝꯒꯤ 106ꯁꯨꯕ ꯃꯤꯅꯤꯠꯇ ꯁ꯭ꯄꯦꯟꯒꯤ ꯁ꯭ꯇ꯭ꯔꯥꯏꯀꯔ ꯐꯦꯔꯥꯟ ꯇꯣꯔꯦꯁꯅ ꯆꯟꯈꯤ꯫ ꯃꯁꯤꯒꯤ ꯃꯃꯥꯡꯗ ꯃꯦꯆꯀꯤ ꯑꯄꯤꯕ ꯃꯇꯝꯗ ꯅꯥꯀꯜ ꯑꯅꯤꯃꯛꯅ ꯒꯣꯜ ꯑꯃꯠꯇ ꯆꯟꯅꯕ ꯉꯝꯈꯤꯗꯦ꯫ ꯁꯕꯁꯇꯤꯇ꯭ꯌꯨꯠ ꯑꯣꯏꯅ ꯆꯪꯂꯛꯈꯤꯕ ꯁꯥꯟꯅꯔꯣꯏ ꯅꯤꯀꯣ ꯋꯤꯂꯤꯌꯝꯁꯅ ꯄꯤꯁꯤꯜꯂꯛꯈꯤꯕ ꯕꯣꯜ ꯑꯗꯨ ꯐꯦꯔꯥꯟ ꯇꯣꯔꯦꯁꯅ ꯒꯣꯜꯗ ꯑꯣꯟꯊꯣꯛꯈꯤꯕꯅꯤ꯫ ꯃꯦꯆ ꯑꯁꯤꯗ ꯁ꯭ꯄꯦꯟꯒꯤ ꯃꯥꯏꯀꯩꯗꯒꯤ ꯒꯣꯜ ꯆꯟꯅꯅꯕ ꯁꯣꯠ 20ꯔꯛ ꯀꯥꯎꯁꯤꯟꯕ ꯊꯦꯡꯅꯈꯤ, ꯑꯗꯨꯕꯨ ꯑꯥꯔꯖꯦꯟꯇꯤꯅꯥꯒꯤ ꯃꯥꯏꯀꯩꯗꯒꯤ ꯁꯨꯞꯅꯇꯒꯤ ꯑꯅꯤꯔꯛ ꯈꯛꯇꯃꯛ ꯀꯥꯎꯁꯤꯟꯕ ꯉꯝꯈꯤ꯫ ꯑꯥꯔꯖꯦꯟꯇꯤꯅꯥꯒꯤ ꯁꯥꯟꯅꯔꯣꯏ ꯑꯦꯟꯖꯣ ꯐꯔꯅꯥꯟꯗꯦꯁꯅ ꯃꯦꯆꯀꯤ ꯑꯔꯣꯏꯕ ꯁꯔꯨꯛꯇ ꯑꯅꯤꯔꯛ ꯁꯨꯕ ꯑꯣꯏꯅ ꯌꯦꯂꯣ ꯀꯥꯔꯗ ꯐꯪꯗꯨꯅ ꯐꯤꯜꯗꯒꯤ ꯃꯄꯥꯟ ꯊꯣꯛꯄ ꯇꯥꯈꯤ꯫ ꯃꯁꯤꯅ ꯃꯈꯣꯏꯒꯤ ꯇꯤꯝꯗ ꯆꯥꯎꯅ ꯑꯋꯥꯕ ꯃꯥꯌꯣꯛꯅꯈꯤ꯫ ꯑꯥꯔꯖꯦꯟꯇꯤꯅꯥꯒꯤ ꯀꯦꯞꯇꯦꯟ ꯑꯣꯏꯔꯤꯕ ꯂꯤꯑꯣꯅꯦꯜ ꯃꯦꯁꯤꯒꯤꯗꯃꯛꯇꯤ ꯍꯟꯗꯛꯀꯤ ꯑꯁꯤꯅ ꯃꯍꯥꯛꯀꯤ ꯑꯔꯣꯏꯕ ꯋꯥꯔꯜꯗ ꯀꯞ ꯃꯦꯆ ꯑꯣꯏꯔꯕ ꯌꯥꯏ ꯍꯥꯏꯅꯔꯤ꯫ ꯃꯍꯥꯛꯅ ꯃꯦꯆ ꯑꯁꯤꯗ ꯃꯍꯥꯛꯀꯤ ꯃꯊꯛꯇ ꯃꯤꯌꯥꯝꯅ ꯊꯝꯅꯔꯤꯕ ꯉꯝꯅꯈꯤꯕ ꯊꯥꯖꯕ ꯑꯗꯨꯒꯨꯝꯅ ꯁꯥꯟꯅꯕ ꯉꯝꯈꯤꯗꯦ꯫ ꯑꯃꯔꯣꯝꯗ ꯐ꯭ꯔꯥꯟꯁꯀꯤ ꯀꯤꯂꯤꯌꯟ ꯑꯦꯝꯕꯥꯄꯦꯅ ꯃꯦꯁꯤꯅ ꯆꯟꯈꯤꯕ ꯒꯣꯜ 8ꯗꯒꯤ ꯒꯣꯜ 2 ꯍꯦꯟꯅ ꯄꯨꯟꯅ ꯒꯣꯜ 10 ꯆꯟꯗꯨꯅ ꯒꯣꯜꯗꯟ ꯕꯨꯠ ꯐꯪꯈꯤ꯫ ꯑꯃꯕꯨ ꯑꯣꯏꯔꯕꯁꯨ ꯑꯃꯕꯨ ꯑꯣꯏꯔꯕꯁꯨ ꯁ꯭ꯄꯦꯟꯅ 2024ꯒꯤ ꯌꯨꯔꯣ ꯀꯞ ꯑꯃꯁꯨꯡ 2026ꯀꯤ ꯐꯤꯐꯥ ꯋꯥꯔꯜ ꯀꯞ ꯑꯅꯤꯃꯛꯀꯤ ꯃꯄꯨ ꯑꯣꯏꯗꯨꯅ ꯃꯥꯂꯦꯝꯒꯤ ꯃꯥꯡꯗ ꯈ꯭ꯋꯥꯏꯗꯒꯤ ꯃꯄꯥꯡꯒꯜ ꯐꯕ ꯇꯤꯝ ꯑꯃ ꯑꯣꯏꯅ ꯁꯛꯇꯥꯛꯈ꯭ꯔꯦ꯫ ꯆꯦꯝꯄꯤꯌꯟ ꯑꯣꯏꯈꯤꯕ ꯁ꯭ꯄꯦꯟꯅ ꯂꯨꯄꯥ ꯀ꯭ꯔꯣꯔ 481, ꯔꯅꯔꯁ ꯑꯞ ꯇꯥꯈꯤꯕ ꯑꯥꯔꯖꯦꯟꯇꯤꯅꯥꯅ ꯂꯨꯄꯥ ꯀ꯭ꯔꯣꯔ 317, ꯑꯍꯨꯝꯁꯨꯕ ꯄ꯭ꯂꯦꯁꯇ ꯂꯩꯈꯤꯕ ꯏꯪꯂꯦꯟꯅ ꯂꯨꯄꯥ ꯀ꯭ꯔꯣꯔ 299 ꯐꯪꯈꯤ ꯑꯃꯗꯤ ꯃꯔꯤꯁꯨꯕ ꯃꯐꯝꯗ ꯂꯩꯈꯤꯕ ꯐ꯭ꯔꯥꯟꯁꯅ ꯂꯨꯄꯥ ꯀ꯭ꯔꯣꯔ 259 ꯁꯦꯜꯒꯤ ꯃꯅꯥ ꯑꯣꯏꯅ ꯐꯪꯈ꯭ꯔꯦ꯫ ꯒꯣꯜꯗꯟ ꯕꯣꯜꯅ ꯁ꯭ꯄꯦꯟꯒꯤ ꯁꯥꯟꯅꯔꯣꯏ ꯀꯦꯞꯇꯦꯟ ꯔꯣꯗ꯭ꯔꯤꯅ ꯐꯪꯈꯤ꯫ ꯒꯣꯜꯗꯟ ꯒ꯭ꯂꯣꯕꯅ ꯁ꯭ꯄꯦꯟꯒꯤ ꯒꯣꯜꯀꯤꯄꯔ ꯎꯅꯥꯏ ꯁꯥꯏꯃꯟꯅ ꯃꯅꯥ ꯑꯁꯤ ꯐꯪꯈꯤ꯫ ꯕꯦꯁ ꯌꯪ ꯄ꯭ꯂꯦꯌꯔꯅ ꯁ꯭ꯄꯦꯟꯒꯤ ꯆꯍꯤ 19ꯇ ꯁꯨꯔꯤꯕ ꯗꯤꯐꯦꯟꯗꯔ ꯄꯥꯎ ꯀꯨꯕꯥꯔꯁꯤꯅ ꯐꯪꯈꯤ꯫ ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯁꯥꯝꯒꯤ ꯃꯅꯤꯄꯨꯔꯤ ꯃꯦꯗꯤꯌꯝ ꯁ꯭ꯀꯨꯜꯁꯤꯡꯒꯤ ꯈꯨꯗꯣꯡꯆꯥꯗꯕꯁꯤꯡꯒꯤ ꯃꯇꯥꯡꯗ ꯃꯅꯤꯄꯨꯔꯤ ꯁꯥꯍꯤꯇ꯭ꯌ ꯄꯔꯤꯁꯗ ꯑꯁꯥꯝ ꯂꯈꯤꯄꯨꯔ ꯗꯤꯁꯇ꯭ꯔꯤꯛ ꯀꯃꯤꯇꯤꯅ ꯁꯤꯟꯗꯨꯅ ꯈꯟꯅ ꯅꯩꯅꯕꯒꯤ ꯊꯧꯔꯝ ꯑꯃ ꯄꯥꯡꯊꯣꯛꯈ꯭ꯔꯦ꯫ ꯈꯨꯃꯟ ꯅꯍꯥꯔꯣꯜ ꯇꯦꯡꯕꯥꯡ ꯂꯨꯞꯀꯤ ꯑꯍꯥꯟꯕ ꯃꯄꯣꯛ ꯀꯨꯝꯑꯣꯟ ꯄꯥꯡꯊꯣꯛꯈ꯭ꯔꯦ꯫ ꯃꯊꯪ ꯆꯍꯤ 3 ꯐꯥꯎꯕꯒꯤ ꯊꯧꯁꯤꯜ ꯂꯨꯞ ꯁꯦꯝꯈ꯭ꯔꯦ꯫ ꯁꯤꯡꯒꯤꯔꯕꯣꯟ ꯃꯨꯇꯨꯝ ꯂꯩꯀꯥꯏꯗ ꯅꯣꯔꯠ ꯏꯁ ꯀꯂꯥ ꯑꯦꯀꯥꯗꯃꯤ ꯅꯦꯀꯥꯒꯤ ꯑꯍꯥꯟꯕ ꯀ꯭ꯂꯥꯁ ꯍꯧꯗꯣꯛꯈ꯭ꯔꯦ꯫ ꯅꯤꯠ ꯄꯦꯄꯔ ꯂꯤꯛꯀꯤ ꯊꯧꯗꯣꯛꯄꯨ ꯌꯥꯅꯤꯡꯗꯕ ꯐꯣꯡꯗꯣꯛꯇꯨꯅ ꯑꯃꯁꯨꯡ ꯁꯣꯅꯝ ꯋꯥꯡꯆꯨꯛꯄꯨ ꯁꯧꯒꯠꯇꯨꯅ ꯑꯁꯥꯝ ꯌꯨꯅꯤꯚꯔꯁꯤꯇꯤꯗ ꯑꯥꯁꯨꯒꯤ ꯑꯀꯟꯕ ꯈꯣꯡꯖꯪ ꯆꯠꯊꯈ꯭ꯔꯦ꯫ ꯁꯛꯅꯥꯏꯔꯕ ꯐꯤꯂꯝ ꯃꯦꯀꯔ ꯑꯣꯀꯦꯟ ꯑꯃꯣꯛꯆꯝ ꯂꯩꯈꯤꯗꯕꯗ ꯐꯤꯂꯝ ꯐꯣꯔꯝ ꯃꯅꯤꯄꯨꯔꯅ ꯑꯋꯥꯕ ꯐꯣꯡꯗꯣꯛꯈ꯭ꯔꯦ꯫ WMC Manipur state ꯌꯨꯅꯤꯠꯀꯤ ꯑꯍꯨꯝꯂꯛꯁꯨꯕ career counselling programme ꯄꯥꯡꯊꯣꯛꯈ꯭ꯔꯦ꯫ ꯄꯥꯔꯂꯤꯌꯥꯃꯦꯟꯠꯀꯤ ꯅꯣꯡꯖꯨ ꯃꯤꯐꯝꯒꯤ ꯃꯥꯡꯑꯣꯏꯅꯅ ꯗꯣꯜ ꯄꯨꯝꯕꯒꯤ ꯑꯣꯏꯕ ꯃꯤꯐꯝ ꯄꯥꯡꯊꯣꯛꯈ꯭ꯔꯦ꯫ ꯑꯃꯁꯨꯡ ꯐꯤꯐꯥ ꯋꯥꯔꯜ ꯀꯞꯀꯤ ꯐꯥꯏꯅꯦꯜꯗ ꯑꯦꯛꯁꯇ꯭ꯔꯥ ꯇꯥꯏꯝꯗ ꯐꯦꯔꯥꯟ ꯇꯣꯔꯦꯁꯀꯤ ꯒꯣꯜ ꯑꯃꯒ ꯂꯣꯏꯅꯅ ꯁ꯭ꯄꯦꯟꯅ ꯑꯥꯔꯖꯦꯟꯇꯤꯅꯥꯕꯨ ꯃꯥꯏꯊꯤꯍꯟꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫